ꯑꯍꯥꯟꯕꯗ ꯁꯩꯔꯦꯡ ꯑꯃꯇꯪ ꯈꯨꯗꯣꯜ ꯇꯝꯖꯒꯦ. ꯁꯩꯔꯦꯡ ꯑꯁꯤ ꯑꯩ ꯏꯁꯥꯅ ꯏꯕ ꯂꯥꯏꯔꯤꯛ ꯏꯃꯥꯗꯤ ꯉꯛꯁꯝ ꯌꯧꯔꯦ ꯍꯥꯏꯕꯗꯨ ꯂꯧꯊꯣꯛꯆꯕꯅꯤ. ꯁꯩꯔꯦꯡ ꯑꯁꯤꯒꯤ ꯃꯃꯤꯡꯅ ꯄꯤꯁ ꯇꯣꯛ ꯇꯧꯈ꯭ꯔꯦ. ꯄꯤꯁ ꯇꯣꯛ ꯇꯧꯈ꯭ꯔꯦ, ꯄꯤꯁ ꯇꯣꯛꯀꯤ ꯋꯥꯍꯟꯊꯣꯛꯇꯤ ꯈꯪꯗ꯭ꯔꯤ. ꯄꯤꯁ ꯇꯣꯛ ꯇꯧꯈ꯭ꯔꯦ, ꯃꯤ ꯐꯥꯔꯒ ꯍꯥꯠꯄꯗꯤ ꯇꯣꯛꯇꯦ. ꯄꯤꯁ ꯇꯣꯛ ꯇꯧꯈ꯭ꯔꯦ, ꯃꯤ ꯐꯥꯔꯒ ꯁꯦꯟ ꯇꯥꯟꯕꯗꯤ ꯇꯣꯛꯇꯦ. ꯄꯤꯁ ꯇꯣꯛ ꯇꯧꯈ꯭ꯔꯦ, ꯕ꯭ꯂꯣꯀꯦꯠ ꯇꯧꯍꯟꯕꯁꯨ ꯂꯦꯞꯇꯦ. ꯄꯤꯁ ꯇꯣꯛ ꯇꯧꯈ꯭ꯔꯦ, ꯅꯨꯄꯤ ꯑꯉꯥꯡ ꯏꯖꯠ ꯃꯥꯡꯍꯟꯕꯁꯨ ꯍꯦꯛꯇ ꯆꯦꯟꯅꯩ. ꯄꯤꯁ ꯇꯣꯛ ꯇꯧꯈ꯭ꯔꯦ, ꯒꯥꯔꯤꯗꯒꯤ ꯄꯣꯠ ꯃꯨꯟꯕꯁꯨ ꯇꯣꯛꯇꯦ. ꯄꯤꯁ ꯇꯣꯛ ꯇꯧꯈ꯭ꯔꯦ, ꯈꯨꯟꯖꯥꯁꯤꯡ ꯂꯥꯟꯖꯦꯟꯅꯍꯟꯕꯁꯨ ꯂꯦꯞꯇꯦ. ꯄꯤꯁ ꯇꯣꯛ ꯇꯧꯈ꯭ꯔꯦ, ꯃꯤꯒꯤ ꯂꯝ ꯗꯤꯃꯥꯟ ꯇꯧꯕꯁꯨ ꯇꯣꯛꯇꯦ. ꯄꯤꯁ ꯇꯣꯛ ꯇꯧꯈ꯭ꯔꯦ, ꯈꯨꯠꯂꯥꯏꯗꯤ ꯑꯗꯨꯃꯛ ꯄꯥꯏꯔꯤ. ꯄꯤꯁ ꯇꯣꯛ ꯇꯧꯈ꯭ꯔꯦ, ꯂꯥꯟꯒꯤ ꯂꯥꯂꯣꯡꯗꯤ ꯌꯥꯠꯄ ꯂꯦꯞꯇꯦ. ꯄꯤꯁ ꯇꯣꯛ ꯇꯧꯈ꯭ꯔꯦ, ꯀꯔꯝꯕ ꯁꯥꯟꯇꯤꯅꯣ ꯈꯪꯗ꯭ꯔꯦ, ꯂꯥꯏꯁ꯭ꯔꯝ ꯁꯥꯟꯇꯤ ꯑꯣꯏꯔꯤꯕ ꯖꯥꯠꯂ.